ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ, ꯄꯨꯂꯤꯁꯅꯗꯤ ꯀꯤꯒꯅꯨ ꯏꯃꯥ ꯍꯥꯏ, ꯑꯗꯨꯕꯨ ꯅꯣꯡꯃꯩ ꯃꯈꯣꯜ ꯇꯥꯕꯗ ꯍꯛꯆꯥꯡ ꯅꯤꯛꯄꯗꯤ ꯂꯦꯞꯄꯨ ꯍꯥꯏꯕ ꯌꯥꯈꯤꯗꯦ꯫ ꯍꯛꯊꯦꯡꯅꯕ ꯄꯥꯎꯗꯝ, ꯀꯣꯅꯨꯡ ꯃꯃꯥꯡ ꯔꯤꯂꯤꯐ ꯀꯦꯝꯞꯇ ꯂꯩꯔꯤꯕ ꯁꯦꯔꯧꯒꯤ ꯈꯨꯟꯖꯥꯁꯤꯡ꯫ ꯃꯦ ꯊꯥꯒꯤ 3ꯗꯒꯤ ꯍꯧꯔꯒ ꯃꯅꯤꯄꯨꯔꯗ ꯊꯣꯛꯈꯤꯕ ꯏꯔꯥꯡꯅ ꯀꯨꯀꯤꯅ ꯅꯝꯅ ꯈꯨꯟꯗꯥꯕ ꯈꯨꯡꯒꯪꯁꯤꯡ ꯑꯃꯗꯤ ꯃꯅꯥꯛ ꯅꯛꯅ ꯂꯩꯕ ꯈꯨꯡꯒꯪꯁꯤꯡꯗ ꯄꯥꯝꯗꯕ ꯊꯧꯗꯣꯛ ꯀꯌꯥ ꯊꯣꯛꯄ ꯍꯧꯈ꯭ꯔꯕꯁꯨ, ꯀꯛꯆꯤꯡ ꯗꯤꯁꯇ꯭ꯔꯤꯛꯀꯤ ꯁꯨꯒꯅꯨ ACꯒꯤ ꯃꯅꯨꯡ ꯆꯟꯕ ꯁꯦꯔꯧꯗꯗꯤ ꯌꯥꯝꯅ ꯏꯪꯅ ꯆꯤꯛꯅ ꯂꯩꯔꯛꯈꯤꯕꯅꯤ꯫ ꯑꯗꯨꯕꯨ ꯃꯦ ꯊꯥꯒꯤ ꯑꯔꯣꯏꯕ ꯁꯔꯨꯛꯇ ꯀꯨꯀꯤ ꯈꯨꯠꯂꯥꯏ ꯄꯥꯏꯕꯁꯤꯡꯅ ꯈꯪꯍꯧꯗꯅ ꯁꯦꯔꯧꯗ ꯏꯪꯅ ꯆꯤꯛꯅ ꯂꯩꯖꯔꯤꯕ ꯃꯤꯇꯩ ꯈꯨꯟꯖꯥꯁꯤꯡꯗ ꯅꯣꯡꯃꯩ ꯀꯥꯞꯇꯨꯅ ꯑꯃꯗꯤ ꯌꯨꯝ ꯃꯩ ꯊꯥꯗꯨꯅ ꯑꯁꯣꯛ ꯑꯄꯟ ꯅꯪꯍꯟꯕ ꯍꯧꯔꯛꯄꯗꯒꯤ ꯃꯐꯝ ꯑꯗꯨꯒꯤ ꯃꯤꯌꯥꯝ ꯃꯊ꯭ꯋꯥꯏ ꯍꯤꯡꯖꯅꯕꯒꯤꯗꯃꯛ ꯂꯥꯟꯖꯦꯟꯅꯕ ꯍꯧꯔꯛꯈꯤ꯫ ꯑꯗꯨꯒꯨꯝꯂꯕ ꯈꯪꯍꯧꯗꯅ ꯊꯣꯛꯈꯤꯕ ꯏꯔꯥꯡ ꯑꯗꯨꯅ ꯚꯤꯛꯇꯤꯝ ꯑꯣꯏꯍꯜꯂꯕ ꯑꯍꯜ ꯑꯣꯏꯔꯕꯤ ꯁꯣꯔꯣꯛꯈꯥꯏꯕꯝ ꯏꯕꯦꯆꯥꯅ ꯐꯣꯡꯗꯣꯔꯛꯈꯤꯕꯗ, ꯅꯨꯃꯤꯠꯇꯨ ꯅꯨꯃꯤꯗꯥꯡ ꯄꯨꯡ 10ꯔꯣꯝ ꯇꯥꯔꯛꯄ ꯃꯇꯝꯗ ꯃꯐꯝ ꯈꯪꯗꯅ ꯅꯣꯡꯃꯩ ꯀꯥꯞꯄꯒꯤ ꯃꯈꯣꯜ ꯇꯥꯕ ꯍꯧꯔꯛꯈꯤ꯫ ꯃꯇꯝ ꯑꯗꯨ ꯃꯈꯣꯏ ꯅꯨꯃꯤꯗꯥꯡꯒꯤ ꯆꯥꯛ ꯆꯥꯕ ꯂꯣꯏꯔꯕ ꯃꯇꯨꯡ ꯄꯣꯊꯥꯅꯕ ꯁꯦꯝ ꯁꯥꯔꯤꯉꯩ ꯃꯇꯝꯗꯅꯤ꯫ ꯅꯣꯡꯃꯩ ꯀꯥꯞꯄꯒꯤ ꯃꯈꯣꯜ ꯇꯥꯕ ꯍꯧꯔꯛꯄꯗ ꯃꯆꯥꯅꯨꯄꯥꯅ ꯌꯨꯝꯗ ꯂꯩꯕꯗꯨ ꯈꯨꯗꯣꯡ ꯆꯥꯒꯗꯕ ꯃꯥꯟꯗ꯭ꯔꯦ, ꯃꯔꯝ ꯑꯗꯨꯅ MLAꯒꯤ ꯌꯨꯝꯗ ꯑꯣꯏꯅ ꯆꯠꯂꯁꯤ ꯍꯥꯏꯗꯨꯅ ꯃꯍꯥꯛꯀꯤ ꯃꯈꯨꯠ ꯁꯝꯗꯨꯅ ꯆꯦꯟꯕꯣꯏ ꯆꯠꯄꯣꯏ ꯊꯣꯛꯂꯛꯈꯤ꯫ ꯃꯗꯨꯗꯁꯨ ꯅꯣꯡꯃꯩ ꯀꯥꯞꯄꯒꯤ ꯃꯈꯣꯜ ꯂꯦꯞꯄ ꯂꯩꯇꯅ ꯇꯥꯈꯤ꯫ ꯎꯆꯤꯟ ꯅꯥꯆꯤꯟꯅ MLAꯒꯤ ꯃꯌꯨꯝ ꯌꯧꯔꯕ ꯃꯇꯨꯡ ꯃꯐꯝꯗꯨꯗ ꯂꯩꯔꯝꯕ ꯄꯨꯂꯤꯁ ꯈꯔꯅ, "ꯏꯃꯥ, ꯃꯐꯝ ꯑꯁꯤꯗ ꯐꯝꯃꯨ, ꯀꯔꯤꯁꯨ ꯇꯧꯔꯣꯏ" ꯍꯥꯏꯔꯛꯈꯤ꯫ ꯑꯗꯨꯕꯨ ꯅꯣꯡꯃꯩ ꯃꯈꯣꯜ ꯂꯦꯞꯇꯕ ꯃꯔꯝꯅ ꯍꯛꯆꯥꯡ ꯅꯤꯛꯄꯗꯤ ꯂꯦꯞꯈꯤꯗꯦ ꯍꯥꯏꯅ ꯑꯍꯜ ꯑꯣꯏꯔꯕꯤ ꯅꯨꯄꯤ ꯑꯁꯤꯅ ꯃꯃꯥꯏ ꯏꯃꯛ ꯃꯛꯁꯤꯜꯂꯒ ꯐꯣꯡꯗꯣꯔꯛꯈꯤ꯫ ꯀꯣꯅꯨꯡ ꯃꯃꯥꯡꯗ ꯂꯩꯕ ꯒꯣꯚꯔꯟꯃꯦꯟꯠ ꯗꯥꯟꯁ ꯀꯣꯂꯦꯖꯇ ꯍꯥꯡꯕ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕꯤ ꯁꯦꯔꯧꯗꯒꯤ ꯑꯍꯜ ꯑꯁꯤꯅ ꯄꯥꯎꯆꯦ ꯑꯁꯤꯗ ꯃꯈꯥ ꯇꯥꯅ ꯐꯣꯡꯗꯣꯛꯈꯤꯕꯗ, MLAꯒꯤ ꯃꯌꯨꯝ ꯌꯧꯈꯤꯕ ꯃꯇꯝꯗ ꯃꯐꯝ ꯑꯗꯨꯗ ꯃꯤꯑꯣꯏ ꯀꯌꯥ ꯑꯃꯁꯨ ꯂꯩꯔꯝꯈꯤ꯫ ꯃꯈꯣꯏ ꯑꯗꯨꯒꯤ ꯃꯥꯏꯊꯣꯡꯗ ꯑꯀꯤꯕ ꯑꯃꯗꯤ ꯇꯪꯗꯨ ꯂꯩꯇꯥꯗꯕꯒꯤ ꯁꯛꯇꯝ ꯎꯕ ꯐꯪꯈꯤ꯫ ꯑꯩꯁꯨ ꯆꯞ ꯃꯥꯟꯅꯩ, ꯃꯪꯒꯨꯝꯕ ꯊꯧꯗꯣꯛꯅꯤ꯫ ꯑꯍꯤꯡ ꯑꯗꯨꯃ MLAꯒꯤꯗ ꯂꯩꯔꯕ ꯃꯇꯨꯡ, MLAꯅ ꯃꯐꯝ ꯑꯗꯨꯗ ꯒꯥꯔꯤ ꯊꯥꯔꯛꯇꯨꯅ ꯑꯍꯥꯟꯕꯒꯤ ꯑꯣꯏꯅ ꯅꯨꯄꯤꯁꯤꯡ ꯏꯝꯐꯥꯜꯗ ꯄꯨꯊꯣꯔꯛꯈꯤ꯫ ꯏꯝꯐꯥꯜ ꯌꯧꯔꯛꯂꯕ ꯃꯇꯨꯡ ꯈꯨꯔꯥꯏꯗ ꯍꯥꯡꯕ ꯔꯤꯂꯤꯐ ꯀꯦꯝꯞ ꯑꯃꯗ ꯑꯍꯥꯟꯕꯒꯤ ꯑꯣꯏꯅ ꯆꯪꯖꯐꯝ ꯂꯧꯗꯨꯅ ꯂꯩꯈꯤ꯫ ꯃꯐꯝꯗꯨꯗ ꯂꯩꯔꯕ ꯃꯇꯨꯡ ꯁꯦꯔꯧꯗ ꯂꯩꯕ ꯃꯤꯇꯩꯁꯤꯡꯒꯤ ꯌꯨꯝ ꯀꯨꯀꯤꯅ ꯇꯨꯝꯅ ꯃꯩ ꯊꯥꯈ꯭ꯔꯦ ꯍꯥꯏꯕꯒꯤ ꯄꯥꯎ ꯇꯥꯈꯤ꯫ ꯃꯗꯨ ꯇꯥꯕꯗ ꯀꯞꯄ ꯅꯠꯇꯅ ꯑꯇꯣꯞꯄ ꯄꯥꯝꯕꯩ ꯂꯩꯈꯤꯗꯦ꯫ ꯃꯈꯣꯏꯅ ꯃꯌꯨꯝꯗꯒꯤ ꯊꯣꯛꯂꯛꯄ ꯃꯇꯝꯗ ꯂꯣꯏꯅꯔꯛꯈꯤꯕ ꯍꯥꯏꯕꯕꯨ ꯁꯦꯠꯂꯤꯕ ꯐꯤꯔꯣꯜ ꯑꯗꯨ ꯈꯛꯇꯅꯤ꯫ ꯔꯤꯂꯤꯐ ꯀꯦꯝꯞꯇ ꯂꯩꯔꯕꯁꯨ ꯋꯥꯈꯜ ꯇꯪꯗꯨ ꯂꯩꯇꯥꯅ ꯂꯩꯕꯗꯤ ꯑꯣꯏꯈꯤꯗꯦ꯫ ꯃꯔꯝꯗꯤ ꯃꯆꯥꯅꯨꯄꯥ ꯑꯃꯗꯤ ꯃꯁꯨꯁꯤꯡꯗꯤ ꯃꯐꯝ ꯑꯗꯨꯗ ꯂꯥꯛꯄ ꯅꯠꯇꯦ꯫ ꯅꯨꯃꯤꯠ ꯈꯔꯅꯤ ꯂꯩꯔꯒ ꯃꯁꯨ ꯅꯨꯄꯥ ꯑꯅꯤ ꯂꯥꯛꯂꯤ꯫ ꯃꯁꯨ ꯅꯨꯄꯥꯗ ꯃꯄꯥꯗꯤ ꯍꯪꯕꯗ ꯂꯥꯟ ꯌꯥꯎꯒꯅꯤ ꯍꯥꯏꯗꯨꯅ ꯂꯩꯍꯧꯔꯦ ꯍꯥꯏꯅ ꯈꯨꯝꯂꯛꯈꯤ꯫ ꯃꯆꯥꯅꯨꯄꯥꯅ ꯂꯥꯟ ꯌꯥꯎꯒꯅꯤ ꯍꯥꯏꯗꯨꯅ ꯂꯩꯍꯧꯔꯦ ꯍꯥꯏꯕꯒꯤ ꯄꯥꯎ ꯑꯗꯨꯅ ꯑꯃꯨꯛꯀ ꯍꯦꯟꯅ ꯄꯥꯈꯠꯍꯟꯈꯤ꯫ ꯃꯆꯥꯅꯨꯄꯥꯗ ꯐꯣꯟ ꯇꯧꯗꯨꯅ ꯃꯈꯣꯏꯅ ꯂꯩꯔꯤꯕ ꯔꯤꯂꯤꯐ ꯀꯦꯝꯞ ꯑꯗꯨꯗ ꯂꯥꯛꯅꯕ ꯀꯟꯅ ꯍꯥꯏꯈꯤ꯫ ꯃꯍꯥꯛꯅ ꯀꯟꯅ ꯍꯥꯏꯕꯗꯒꯤ ꯃꯍꯥꯛꯀꯤ ꯃꯆꯥꯅꯨꯄꯥꯁꯨ ꯃꯈꯣꯏꯅ ꯂꯩꯔꯤꯕ ꯔꯤꯂꯤꯐ ꯀꯦꯝꯞ ꯑꯗꯨꯗ ꯑꯃꯨꯛ ꯂꯥꯛꯈꯤ꯫ ꯃꯗꯨꯒꯤ ꯃꯇꯨꯡ ꯅꯨꯃꯤꯠ ꯈꯔꯅꯤ ꯂꯩꯔꯒ ꯑꯃꯨꯛ ꯀꯣꯅꯨꯡ ꯃꯃꯥꯡꯒꯤ ꯒꯣꯚꯔꯟꯃꯦꯟꯠ ꯗꯥꯟꯁ ꯀꯣꯂꯦꯖꯇ ꯍꯥꯡꯂꯤꯕ ꯔꯤꯂꯤꯐ ꯀꯦꯝꯞ ꯑꯁꯤꯗ ꯂꯥꯛꯈꯤꯕꯅꯤ꯫ ꯍꯧꯖꯤꯛꯇꯤ ꯑꯩꯒꯤ ꯏꯅꯥꯛꯇ ꯏꯆꯥ ꯑꯃꯁꯨꯡ ꯏꯁꯨꯁꯤꯡ ꯂꯣꯏꯅ ꯂꯩꯔꯦ, ꯑꯗꯨꯕꯨ ꯃꯈꯣꯏ ꯀꯔꯤ ꯇꯧꯒꯗꯕꯅꯣ ꯍꯥꯏꯕ ꯈꯪꯗ꯭ꯔꯤ꯫ ꯃꯈꯣꯏꯒꯤ ꯄꯨꯟꯁꯤ ꯇꯝꯕ ꯉꯝꯗꯕ ꯐꯤꯕꯝ ꯑꯃꯗ ꯂꯩꯔꯦ ꯍꯥꯏꯅ ꯁꯣꯟꯊꯥꯡꯅꯅ ꯐꯣꯡꯗꯣꯛꯈꯤ꯫ ꯃꯍꯥꯛꯅ ꯃꯈꯥ ꯇꯥꯅ ꯍꯥꯏꯈꯤꯕꯗ, ꯁꯦꯔꯧꯗ ꯂꯩꯕ ꯃꯤꯇꯩꯁꯤꯡꯒꯤ ꯌꯨꯝ ꯃꯩ ꯊꯥꯔꯕꯁꯨ ꯅꯦꯄꯥꯂꯤꯁꯤꯡꯒꯤ ꯌꯨꯝꯗꯤ ꯃꯩ ꯊꯥꯗꯦ ꯍꯥꯏꯅ ꯇꯥꯏ꯫ ꯑꯍꯥꯟꯕꯒꯤ ꯑꯣꯏꯅꯗꯤ ꯂꯥꯏꯁꯪꯗꯤ ꯃꯩ ꯊꯥꯗꯦ ꯍꯥꯏꯅꯁꯨ ꯇꯥꯈꯤꯕ ꯂꯩ, ꯑꯗꯨꯕꯨ ꯍꯧꯖꯤꯛꯇꯤ ꯂꯥꯏꯁꯪꯁꯤꯡꯁꯨ ꯃꯩꯅ ꯊꯥꯗꯣꯛꯈꯤꯕ ꯃꯥꯜꯂꯤ꯫ ꯃꯐꯝ ꯑꯗꯨ ꯀꯔꯝꯕ ꯐꯤꯕꯝꯗ ꯂꯩꯔꯝꯒꯗꯒꯦ ꯍꯥꯏꯕ ꯍꯧꯖꯤꯛꯇꯤ ꯃꯍꯥꯛ ꯈꯪꯗ꯭ꯔꯦ ꯍꯥꯏꯅ ꯄꯦꯟꯗꯕꯒ ꯂꯣꯏꯅꯅ ꯐꯣꯡꯗꯣꯔꯛꯂꯤ꯫ ꯄꯟꯕ ꯌꯥꯕꯗꯤ, ꯃꯦ 3ꯗꯒꯤ ꯍꯧꯔꯒ ꯃꯅꯤꯄꯨꯔꯒꯤ ꯃꯐꯝ ꯀꯌꯥꯗ ꯚꯥꯏꯑꯣꯂꯦꯟꯁꯀꯤ ꯑꯣꯏꯕ ꯊꯧꯗꯣꯛꯁꯤꯡ ꯊꯣꯛꯇꯨꯅ ꯌꯨꯝ ꯃꯩ ꯊꯥꯕ ꯑꯃꯗꯤ ꯃꯤꯁꯤ ꯃꯤꯅꯥ ꯀꯌꯥ ꯊꯣꯛꯄ ꯍꯧꯈ꯭ꯔꯕꯁꯨ, ꯁꯨꯒꯅꯨ ACꯒꯤ ꯑꯣꯏꯅꯗꯤ MLA ꯀꯦ ꯔꯟꯖꯤꯠ ꯃꯁꯥꯅ ꯍꯣꯠꯅꯗꯨꯅ ꯄꯤꯁ ꯀꯃꯤꯇꯤ ꯑꯃ ꯁꯦꯝꯗꯨꯅ ꯏꯔꯥꯡ ꯑꯁꯤꯗ ꯌꯥꯎꯗꯕ ꯍꯥꯏꯗꯨꯅ ꯂꯩꯔꯛꯈꯤꯕꯅꯤ꯫ ꯑꯗꯨꯕꯨ ꯃꯦ ꯊꯥꯒꯤ 28ꯗ ꯈꯪꯍꯧꯗꯅ ꯀꯨꯀꯤ ꯈꯨꯠꯂꯥꯏ ꯄꯥꯏꯕꯁꯤꯡꯅ ꯃꯤꯇꯩꯒꯤ ꯈꯨꯡꯒꯪꯁꯤꯡꯗ ꯂꯥꯟꯗꯥꯔꯛꯇꯨꯅ ꯌꯨꯝ ꯃꯩ ꯊꯥꯕ ꯑꯃꯗꯤ ꯃꯤ ꯍꯥꯠꯄꯒꯤ ꯊꯕꯛ ꯆꯠꯊꯕ ꯍꯧꯔꯛꯈꯤꯕꯅꯤ꯫ ꯃꯗꯨꯒꯤ ꯃꯇꯨꯡ ꯖꯨꯟ ꯊꯥꯒꯤ 4ꯗ ꯁꯦꯔꯧꯗ ꯂꯩꯕ MLA ꯀꯦ ꯔꯟꯖꯤꯠꯀꯤ ꯃꯌꯨꯝꯁꯨ ꯈꯨꯠꯂꯥꯏ ꯄꯥꯏꯕ ꯀꯨꯀꯤ ꯂꯥꯜꯍꯧꯕꯁꯤꯡꯅ ꯃꯩ ꯊꯥꯗꯣꯛꯈꯤꯕꯅꯤ ꯍꯥꯏꯔꯤ꯫ ꯃꯈꯥ ꯆꯠꯊꯔꯛꯄ ꯑꯣꯏꯅ ꯁꯅꯥ ꯂꯩꯕꯥꯛ ꯄꯥꯎꯆꯦꯗꯒꯤ ꯃꯔꯨꯑꯣꯏꯕ ꯑꯇꯣꯞꯄ ꯏ-ꯄꯥꯎ ꯈꯔꯅ, ꯌꯦꯜꯍꯧꯃꯤꯁꯤꯡꯗ ꯁꯤꯡꯅꯔꯛꯄꯁꯤꯡꯗ ꯆꯞ ꯆꯥꯕ ꯄꯥꯎꯈꯨꯝ ꯄꯤꯍꯧꯕ ꯃꯊꯧ ꯇꯥꯔꯦ, ꯀꯣꯀꯣꯃꯤ ꯁ꯭ꯇꯨꯗꯦꯟꯠꯁ ꯋꯤꯡ꯫ ꯀꯣꯀꯣꯃꯤꯅ ꯄ꯭ꯔꯥꯏꯝ ꯃꯤꯅꯤꯁꯇꯔꯗ ꯃꯦꯃꯣꯔꯦꯟꯗꯝ ꯄꯤꯁꯤꯟꯈ꯭ꯔꯦ꯫ ꯂꯝꯗꯝ ꯑꯁꯤꯒꯤ ꯌꯦꯜꯍꯧꯃꯤꯁꯤꯡ ꯑꯁꯤ ꯀꯟꯖꯅꯕꯒꯤꯗꯃꯛ ꯁꯤꯡꯅꯔꯛꯂꯤꯕꯁꯤꯡ ꯑꯁꯤ ꯆꯞ ꯆꯥꯕ ꯄꯥꯎꯈꯨꯝ ꯄꯤꯗꯨꯅ ꯊꯦꯡꯅꯍꯧꯕ ꯃꯊꯧ ꯇꯥꯔꯦ ꯍꯥꯏꯅ Coordinating Committee on Manipur Integrity, ꯀꯣꯀꯣꯃꯤꯒꯤ student ꯋꯤꯡꯅ ꯐꯣꯡꯗꯣꯔꯛꯂꯤ꯫ ꯂꯝꯗꯝ ꯑꯁꯤꯒꯤ ꯃꯍꯩꯔꯣꯏ ꯂꯨꯞ ꯃꯉꯥꯅ ꯁꯔꯨꯛ ꯌꯥꯗꯨꯅ ꯁꯦꯝꯈꯤꯕ ꯀꯣꯀꯣꯃꯤꯒꯤ ꯁ꯭ꯇꯨꯗꯦꯟꯠꯁ ꯋꯤꯡꯒꯤ ꯊꯧꯄꯨꯕꯁꯤꯡꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯃꯥꯂꯦꯝꯒꯤ ꯌꯦꯜꯍꯧꯃꯤꯁꯤꯡꯒꯤ ꯅꯨꯃꯤꯠ ꯑꯣꯒꯁ 9ꯅ ꯂꯥꯛꯄꯗ ꯂꯝꯗꯝ ꯑꯁꯤꯒꯤ ꯍꯣꯡꯂꯛꯂꯤꯕ ꯐꯤꯕꯝ ꯑꯁꯤꯗ ꯌꯦꯜꯍꯧꯃꯤꯁꯤꯡꯒꯤ ꯂꯝ, ꯁꯛꯇꯝ ꯑꯃꯗꯤ ꯄꯨꯟꯁꯤꯔꯣꯜ ꯁꯤꯡꯅꯔꯛꯂꯤꯕꯁꯤꯡ ꯑꯁꯤ ꯃꯁꯥ ꯈꯥꯏꯅ ꯈꯪꯗꯣꯛꯇꯨꯅ ꯆꯨꯅꯕ ꯄꯥꯎꯈꯨꯝ ꯄꯤꯍꯧꯗ꯭ꯔꯕꯗꯤ ꯂꯝꯗꯝꯁꯤꯒꯤ ꯌꯦꯜꯍꯧ ꯐꯨꯔꯨꯞ ꯑꯣꯏꯔꯤꯕꯁꯤꯡꯒꯤ ꯃꯔꯥꯏꯕꯛ ꯇꯝꯕ ꯉꯝꯗꯕ ꯐꯤꯕꯝ ꯑꯃꯗ ꯂꯩꯔꯦ꯫ ꯁꯍꯦꯂꯤꯁꯤꯡ ꯀꯌꯥꯒꯤ ꯇꯣꯞ ꯇꯣꯞꯄ ꯄꯨꯋꯥꯔꯤ ꯑꯃꯗꯤ ꯂꯩꯉꯥꯛꯂꯣꯟꯒꯤ ꯁꯛꯇꯝ ꯑꯃ ꯂꯩꯖꯕ ꯂꯝꯗꯝ ꯑꯁꯤꯒꯤ ꯌꯦꯜꯍꯧꯃꯤꯁꯤꯡ ꯑꯁꯤ ꯉꯁꯤꯗꯤ ꯏꯁꯥꯒꯤ ꯃꯌꯨꯝꯗ ꯔꯤꯐ꯭ꯌꯨꯖꯤꯒꯤ ꯊꯥꯛꯇ ꯀꯝꯗꯧꯅ ꯂꯩꯔꯛꯂꯤꯕꯅꯣ ꯍꯥꯏꯕꯁꯤ ꯉꯁꯤꯒꯤ ꯃꯤꯔꯣꯜꯗ ꯃꯃꯨꯠ ꯇꯥꯅ ꯈꯪꯗꯣꯛꯍꯧꯗꯨꯅ ꯂꯝꯗꯝꯁꯤꯗ ꯈꯨꯟꯗꯥꯃꯤꯟꯅꯔꯤꯕ ꯌꯦꯜꯍꯧꯃꯤ ꯈꯨꯗꯤꯡꯃꯛꯅ ꯆꯨꯅꯕ ꯂꯥꯟꯊꯦꯡ ꯑꯃ ꯊꯦꯡꯅꯃꯤꯟꯅꯍꯧꯕ ꯅꯠꯇ꯭ꯔꯒꯗꯤ ꯂꯝꯗꯝꯁꯤꯒꯤ ꯌꯦꯜꯍꯧꯃꯤꯁꯤꯡ ꯀꯥꯡꯍꯨꯜ ꯃꯨꯠꯈ꯭ꯔꯒꯅꯤ ꯍꯥꯏꯔꯤ꯫ ꯃꯅꯤꯄꯨꯔꯅ ꯏꯟꯗꯤꯌꯥꯒꯤ ꯐꯤꯕꯥꯟꯅꯨꯡꯗ ꯍꯦꯛ ꯇꯤꯟꯈꯤꯕꯒ ꯀꯨꯝꯖꯥ ꯏꯪ 1950ꯒꯤ ꯅꯕꯦꯝꯕꯔ 18ꯗ ꯍꯥꯟꯅꯗꯒꯤ ꯆꯠꯅꯔꯝꯕ ꯄꯥꯔꯃꯤꯠ ꯁꯤꯁꯇꯦꯝ ꯂꯧꯊꯣꯛꯈꯤꯕꯗꯒꯤ ꯏꯟꯗꯤꯌꯥꯒꯤ ꯇꯣꯉꯥꯟ ꯇꯣꯉꯥꯟꯕ ꯃꯐꯝ ꯀꯌꯥꯗꯒꯤ ꯃꯤꯇꯣꯞꯀꯤ ꯏꯆꯥꯎꯒꯤ ꯃꯊꯛꯇ ꯏꯟꯗꯤꯌꯥꯒ ꯌꯨꯝꯊꯪꯅꯕ ꯂꯩꯕꯥꯛ ꯀꯌꯥꯗꯒꯤ ꯊꯣꯝꯖꯤꯜꯂꯛꯄ ꯃꯤꯇꯣꯞꯁꯤꯡꯅ ꯈꯨꯟꯗꯥ ꯂꯩꯇꯥꯁꯤꯜꯂꯛꯇꯨꯅ ꯗꯦꯃꯣꯀ꯭ꯔꯦꯇꯤꯛ ꯏꯝꯕꯦꯂꯦꯟꯁ ꯑꯃ ꯊꯣꯛꯂꯔꯦ꯫ ꯃꯁꯤꯅ ꯈꯨꯟꯅꯥꯏꯒꯤ ꯆꯥꯎꯈꯠ ꯈꯣꯡꯊꯥꯡꯗ ꯑꯃꯗꯤ ꯍꯤꯡꯂꯤꯕ ꯄꯨꯟꯁꯤ ꯃꯍꯤꯡꯗ ꯑꯆꯧꯕ ꯆꯩꯊꯦꯡ ꯑꯃ ꯄꯤꯔꯛꯇꯨꯅ ꯂꯩꯕꯥꯛ ꯈꯨꯟꯅꯥꯏ ꯑꯣꯏꯅ ꯄꯥꯟꯕ ꯌꯥꯗꯕ ꯐꯤꯕꯝ ꯑꯃꯗ ꯂꯥꯛꯂꯤ꯫ ꯂꯥꯛꯂꯤꯕ ꯋꯥꯐꯝ ꯑꯁꯤ ꯈꯨꯠꯁꯦꯝꯒꯤꯅꯤ ꯍꯥꯏꯕ ꯈꯪꯂꯕꯁꯨ, ꯈꯨꯠꯁꯦꯝꯒꯤ ꯌꯣꯔꯤꯡ ꯑꯁꯤꯗꯒꯤ ꯅꯥꯟꯊꯣꯛꯄ ꯉꯝꯗꯕꯅ ꯉꯁꯤꯗꯤ ꯌꯦꯜꯍꯧꯃꯤ ꯑꯩꯈꯣꯏ ꯏꯁꯥꯒꯤ ꯌꯨꯝꯗ ꯈꯣꯡ ꯈꯨꯠ ꯄꯨꯟꯁꯤꯜꯂꯒ ꯁꯤꯕ ꯉꯥꯏꯅ ꯍꯤꯡꯍꯟꯕꯒꯤ ꯊꯥꯛ ꯑꯃꯗ ꯂꯩꯕꯒ ꯄꯥꯡꯈꯛ ꯑꯣꯏꯔꯤ꯫ UNDRIP 2007ꯅ ꯄꯤꯔꯤꯕ ꯃꯥꯂꯦꯝꯒꯤ ꯌꯦꯜꯍꯧꯃꯤ ꯈꯨꯗꯤꯡꯃꯛꯅ ꯐꯪꯒꯗꯕ ꯐꯪꯐꯝ ꯊꯣꯛꯄ ꯍꯛꯁꯤꯡ ꯑꯁꯤ ꯂꯝꯗꯝ ꯑꯁꯤꯒꯤ ꯌꯦꯜꯍꯧꯃꯤ ꯑꯩꯈꯣꯏꯅ ꯐꯪꯕ ꯉꯝꯖꯗꯦ꯫ ꯌꯦꯜꯍꯧꯃꯤꯒꯤ ꯂꯝꯗ ꯊꯣꯛꯄ ꯄꯣꯠꯊꯣꯛꯀꯤ ꯃꯄꯨ ꯌꯦꯜꯍꯧꯃꯤꯁꯤꯡꯅ ꯑꯣꯏꯒꯗꯕꯅꯤ ꯍꯥꯏꯔꯕꯁꯨ ꯃꯗꯨꯒꯤ ꯑꯁꯦꯡꯕ ꯃꯄꯨ ꯑꯩꯈꯣꯏꯅ ꯑꯣꯏꯕ ꯉꯝꯗꯦ꯫ ꯆꯍꯤ ꯂꯤꯁꯤꯡ ꯀꯌꯥ ꯅꯤꯡꯇꯝꯕ ꯉꯥꯛꯄꯗ ꯃꯄꯨꯡ ꯑꯣꯏꯕ ꯊꯧꯗꯥꯡ ꯂꯧꯗꯨꯅ ꯂꯥꯛꯂꯤꯕ ꯃꯩꯇꯩ ꯑꯁꯤ ꯐꯥꯎꯕ ꯃꯅꯤꯄꯨꯔꯗꯒꯤ ꯆꯥꯗ 90ꯒꯤ ꯂꯝꯗ ꯂꯩꯖꯕ ꯌꯥꯍꯟꯗ꯭ꯔꯤ꯫ ꯑꯃꯁꯨꯡ ꯂꯤꯁꯥꯡꯁꯤꯠꯅ ꯅꯥꯀꯜ ꯀꯌꯥꯗꯒꯤ ꯂꯥꯛꯂꯤꯕ ꯁꯤꯡꯅꯕꯁꯤꯡ ꯑꯁꯤꯒꯤ ꯃꯊꯛꯇ ꯍꯧꯖꯤꯛꯇꯤ ꯌꯨꯝꯗꯥꯡꯕ ꯅꯥꯔꯀꯣ ꯇꯦꯔꯣꯔꯤꯁꯁꯤꯡꯅ ꯑꯃꯨꯛ ꯂꯥꯟꯗꯥꯔꯛꯂꯤ꯫ ꯁꯦꯟꯇ꯭ꯔꯦꯜ ꯒꯣꯚꯔꯟꯃꯦꯟꯠꯅꯁꯨ ꯌꯦꯜꯍꯧꯃꯤꯁꯤꯡꯕꯨ ꯉꯥꯛꯄꯤ ꯁꯦꯟꯕꯤꯕꯒꯤ ꯃꯍꯨꯠꯇ ꯑꯩꯈꯣꯏꯅ ꯑꯗꯨꯝ ꯀꯨꯝꯍꯩ ꯌꯦꯡꯗꯨꯅ ꯂꯩꯔꯤ꯫ ꯗ꯭ꯔꯒꯀꯤ ꯆꯩꯊꯦꯡ, ꯑꯀꯣꯏꯕꯒꯤ ꯏꯁꯤꯡ ꯅꯨꯡꯁꯤꯠꯀꯤ ꯐꯤꯕꯝ ꯀꯥꯏꯊꯔꯛꯄꯒꯤ ꯆꯩꯊꯦꯡ, ꯒ꯭ꯂꯣꯕꯦꯂꯥꯏꯖꯦꯁꯟꯒꯤ ꯏꯍꯧꯗ ꯁꯛꯇꯝ ꯃꯥꯡꯁꯤꯜꯂꯛꯄꯒꯤ ꯆꯩꯊꯦꯡ, ꯑꯩꯈꯣꯏꯒꯤ ꯁꯤꯠꯃꯤꯅ ꯈꯝ ꯊꯦꯡꯅ ꯃꯤꯄꯥꯜ ꯇꯥꯡꯁꯤꯜꯂꯛꯄ, ꯌꯦꯜꯍꯧꯃꯤꯁꯤꯡ ꯑꯉꯥꯡ ꯄꯣꯛꯄꯒꯤ ꯆꯥꯡ ꯀꯥ ꯍꯦꯟꯅ ꯍꯟꯊꯔꯛꯄ, ꯅꯍꯥ ꯀꯌꯥ ꯌꯨꯝ ꯀꯩ ꯄꯥꯜꯂꯛꯇꯕ, ꯑꯁꯤꯒꯨꯝꯕ ꯀꯌꯥꯁꯤꯡꯒꯤ ꯆꯩꯊꯦꯡꯅ ꯑꯣꯏꯔꯛꯂꯤꯕ ꯐꯤꯕꯝ ꯀꯌꯥꯁꯤꯡ ꯑꯁꯤꯒꯤ ꯃꯔꯛꯇ ꯏꯁꯥꯒꯤ ꯁꯛꯇꯝ ꯉꯥꯛꯅ ꯅꯤꯡꯇꯝꯕꯒꯤ ꯑꯁꯦꯡꯕ ꯃꯍꯥꯎ ꯈꯪꯅ ꯍꯤꯡꯅꯕ ꯂꯥꯟꯊꯦꯡꯅꯕ ꯍꯥꯏꯕꯁꯤꯒꯤ ꯊꯧꯗꯥꯡ ꯑꯁꯤ ꯉꯁꯤꯒꯤ ꯃꯤꯔꯣꯜ ꯑꯩꯈꯣꯏꯒꯤ ꯀꯣꯛꯊꯛꯇꯁꯨ ꯇꯥꯗꯨꯅ ꯂꯩꯔꯤ꯫ ꯃꯥꯂꯦꯝꯒꯤ ꯑꯣꯏꯅꯁꯨ Indigenous Youth as Agent for Self Determination ꯍꯥꯏꯕ ꯊꯤꯝ ꯑꯁꯤꯗ ꯀꯣꯀꯣꯃꯤ ꯁ꯭ꯇꯨꯗꯦꯟꯠ ꯋꯤꯡꯅ ꯁꯤꯟꯖꯗꯨꯅ ꯃꯐꯝ ꯀꯌꯥꯗ ꯄꯥꯡꯊꯣꯛꯀꯅꯤ꯫ ꯆꯦꯔꯣꯜ ꯑꯁꯤꯅ ꯍꯥꯏ, ꯍꯧꯈꯤꯕ ꯃꯦ 3ꯗꯒꯤ ꯌꯦꯜꯍꯧꯃꯤꯒꯤ ꯃꯊꯛꯇ ꯆꯤꯟ ꯀꯨꯀꯤ ꯅꯥꯔꯀꯣ ꯇꯦꯔꯣꯔꯤꯁ ꯌꯨꯝꯗꯥꯡꯕꯁꯤꯡꯅ ꯂꯥꯟꯗꯥꯔꯛꯄꯗ ꯏꯔꯩꯕꯥꯛ ꯏꯔꯝꯗꯝꯕꯨ ꯉꯥꯛꯅꯕ ꯊꯋꯥꯏꯅ ꯄꯣꯟꯊꯥ ꯄꯤꯈ꯭ꯔꯕ ꯂꯝꯗꯝꯁꯤꯒꯤ ꯑꯊꯧꯕꯁꯤꯡ ꯑꯃꯗꯤ ꯇꯨꯝꯐꯝ ꯆꯥꯐꯝ ꯈꯪꯗꯅ ꯈꯨꯜ ꯈꯨꯜ ꯉꯥꯛꯃꯤꯟꯅꯔꯤꯕ ꯏꯆꯤꯜ ꯏꯅꯥꯎꯁꯤꯡ, ꯏꯃꯥꯁꯤꯡ ꯑꯃꯗꯤ ꯂꯥꯟꯊꯦꯡꯃꯤꯟꯅꯔꯤꯕ ꯄꯨꯝꯅꯃꯛꯀꯤ ꯃꯐꯝꯗꯁꯨ ꯃꯥꯂꯦꯝꯒꯤ ꯌꯦꯜꯍꯧꯃꯤꯒꯤ ꯅꯨꯃꯤꯠ ꯑꯁꯤꯗ ꯀꯣꯀꯣꯃꯤ ꯁ꯭ꯇꯨꯗꯦꯟꯠꯁ ꯋꯤꯡꯁ ꯑꯣꯏꯔꯤꯕ ꯃꯍꯩꯔꯣꯏ ꯂꯨꯞ ꯃꯉꯥꯅ ꯑꯋꯥꯡꯕ ꯊꯥꯛꯇ ꯏꯀꯥꯏ ꯈꯨꯝꯅꯖꯔꯤ꯫ ꯂꯣꯏꯅꯅ ꯌꯦꯜꯍꯧꯃꯤꯁꯤꯡꯒꯤ ꯁꯛꯇꯝ ꯉꯥꯛꯄ ꯉꯝꯅꯕ ꯊꯋꯥꯏ ꯀꯠꯈ꯭ꯔꯕ ꯑꯃꯗꯤ ꯂꯥꯟꯊꯦꯡꯃꯤꯟꯅꯔꯤꯕ ꯄꯨꯝꯅꯃꯛꯀꯤ ꯃꯐꯝꯗ ꯏꯀꯥꯏ ꯈꯨꯝꯅꯕ ꯎꯠꯄ ꯑꯃꯗꯤ ꯂꯥꯟꯐꯝ ꯑꯁꯤꯗ ꯁꯔꯨꯛ ꯌꯥꯃꯤꯟꯅꯔꯤꯕ ꯌꯦꯜꯍꯧꯃꯤꯒꯤ ꯌꯨꯝꯊꯣꯡ ꯈꯨꯗꯤꯡꯃꯛꯇ ꯊꯣꯡꯒꯥꯜ ꯊꯣꯡꯒꯥꯜꯗ ꯃꯩꯔꯥ ꯀꯠꯃꯤꯟꯅꯁꯤ꯫ ꯉꯁꯤ ꯌꯦꯜꯍꯧꯃꯤꯒꯤ ꯅꯨꯃꯤꯠ ꯑꯁꯤꯗ ꯀꯠꯀꯗꯧꯔꯤꯕ ꯃꯩꯔꯥ ꯑꯁꯤꯅ ꯇꯨꯡꯒꯤ ꯃꯤꯔꯣꯜꯗ ꯃꯉꯥꯜ ꯑꯃ ꯁꯣꯏꯗꯅ ꯄꯤꯗꯨꯅ ꯍꯧꯔꯛꯂꯤꯕ ꯃꯤꯔꯣꯜꯗ ꯊꯧꯅꯥ ꯄꯤꯕꯤꯕ ꯑꯣꯏꯔꯁꯅꯨ ꯍꯥꯏꯅꯁꯨ ꯆꯦꯔꯣꯜ ꯑꯁꯤꯅ ꯃꯈꯥ ꯇꯥꯔꯤ꯫ ꯀꯣꯀꯣꯃꯤꯒꯤ ꯀꯣꯑꯣꯔꯗꯤꯅꯦꯇꯔ ꯖꯤꯇꯦꯟꯗ꯭ꯔ ꯅꯤꯉꯣꯝꯕꯝ ꯑꯃꯗꯤ ꯑꯇꯣꯞꯄ ꯑꯦꯁꯤꯁꯇꯦꯟꯠ ꯀꯣꯑꯣꯔꯗꯤꯅꯦꯇꯔ ꯃꯔꯤꯅ ꯄꯨꯟꯅ ꯈꯨꯌꯦꯛ ꯄꯤꯗꯨꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯉꯁꯤ ꯃꯦꯃꯣꯔꯦꯟꯗꯝ ꯑꯃ ꯄꯤꯁꯤꯟꯈ꯭ꯔꯦ꯫ ꯍꯥꯏꯔꯤꯕ ꯃꯦꯃꯣꯔꯦꯟꯗꯝ ꯑꯁꯤ ꯀꯣꯀꯣꯃꯤꯒꯤ ꯁ꯭ꯄꯣꯛꯄꯔꯁꯟ ꯈꯨꯔꯥꯏꯖꯝ ꯑꯊꯧꯕꯅ ꯂꯨꯆꯤꯡꯕ ꯃꯤꯍꯨꯠ ꯀꯥꯡꯕꯨ ꯑꯃꯅ ꯅ꯭ꯌꯨ ꯗꯤꯜꯂꯤꯗ ꯂꯩꯕ ꯄ꯭ꯔꯥꯏꯝ ꯃꯤꯅꯤꯁꯇꯔ ꯑꯣꯐꯤꯁꯇ ꯄꯤꯁꯤꯟꯈꯤ꯫ ꯃꯦꯃꯣꯔꯦꯟꯗꯝ ꯑꯗꯨꯗ ꯍꯧꯈꯤꯕ ꯖꯨꯂꯥꯏ 29ꯗ ꯆꯠꯈꯤꯕ ꯃꯤꯌꯥꯝꯒꯤ ꯈꯣꯡꯆꯠ ꯑꯗꯨꯗ ꯂꯧꯈꯤꯕ ꯋꯥꯔꯦꯞꯁꯤꯡ ꯑꯗꯨ ꯃꯌꯦꯛ ꯁꯦꯡꯅ ꯄꯟꯈꯤ꯫ ꯃꯁꯤꯗꯁꯨ ꯅꯠꯇꯅ ꯆꯤꯟ ꯀꯨꯀꯤ ꯅꯥꯔꯀꯣ ꯇꯦꯔꯣꯔꯤꯁꯠꯁꯤꯡꯅ ꯂꯝꯗꯝ ꯑꯁꯤꯗ ꯆꯠꯊꯔꯛꯂꯤꯕ ꯊꯧꯑꯣꯡꯁꯤꯡꯒꯤ ꯃꯔꯤꯛ ꯆꯨꯝꯕ ꯔꯤꯄꯣꯔꯠꯁꯤꯡꯁꯨ ꯄꯟꯈꯤ꯫ ꯃꯁꯤꯒꯤꯁꯨ ꯃꯊꯛꯇ ꯀꯨꯀꯤꯁꯤꯡꯅ ꯂꯝꯗꯝ ꯑꯁꯤꯒꯤ ꯎꯃꯪꯒꯤ ꯁꯔꯨꯛꯇ ꯈꯣꯞꯆꯤꯜꯂꯛꯂꯤꯕ ꯑꯃꯗꯤ ꯂꯤꯁꯥꯡ ꯁꯤꯠꯅ ꯃꯈꯣꯏꯅ ꯆꯠꯊꯔꯛꯂꯤꯕ ꯑꯔꯣꯟꯕ ꯑꯦꯖꯦꯟꯗꯥꯒꯤ ꯃꯇꯥꯡꯗꯁꯨ ꯁꯨꯒꯥꯏꯅ ꯈꯟꯈꯤ꯫ ꯃꯔꯝ ꯑꯁꯤꯅ ꯏꯟꯗꯤꯌꯥ ꯂꯩꯉꯥꯛꯅ ꯑꯊꯨꯕꯗ ꯃꯤꯠꯌꯦꯡ ꯆꯪꯕꯤꯗꯨꯅ ꯂꯝꯗꯝ ꯑꯁꯤꯗ ꯆꯠꯅꯔꯤꯕ ꯁꯁꯄꯦꯟꯁꯟ ꯑꯣꯐ ꯑꯣꯄꯔꯦꯁꯟ ꯁꯨ ꯈꯨꯗꯛꯇ ꯂꯦꯞꯍꯟꯕꯤꯌꯨ ꯑꯃꯗꯤ ꯃꯅꯤꯄꯨꯔꯒꯤ ꯇꯦꯔꯤꯇꯣꯔꯤ ꯑꯃꯗꯤ ꯑꯦꯗꯃꯤꯅꯤꯁꯇ꯭ꯔꯦꯇꯤꯚ ꯏꯟꯇꯤꯒ꯭ꯔꯤꯇꯤ ꯀꯥꯏꯍꯟꯕ ꯌꯥꯔꯣꯏ꯫ ꯂꯣꯏꯅꯅ ꯂꯝꯗꯝ ꯑꯁꯤꯗ ꯀꯨꯝꯖꯥ ꯏꯪ 1951ꯒꯤ ꯁꯦꯁꯟꯗ ꯌꯨꯝꯐꯝ ꯑꯣꯏꯕ NRC ꯆꯠꯅꯍꯟꯕꯤꯗꯨꯅ ꯂꯣꯅ ꯌꯥꯗꯕ ꯃꯑꯣꯡꯗ ꯆꯪꯁꯤꯜꯂꯛꯈꯤꯕ ꯃꯤꯇꯣꯞꯁꯤꯡ ꯑꯁꯤ ꯈꯟꯗꯣꯛꯄꯤꯌꯨ ꯍꯥꯏꯕꯅꯆꯤꯡꯕ ꯗꯤꯃꯥꯟꯗꯁꯤꯡꯁꯨ ꯃꯦꯃꯣꯔꯦꯟꯗꯝ ꯑꯗꯨꯗ ꯄꯟꯈꯤ꯫ ꯑꯇꯣꯞꯄ ꯄꯥꯎ ꯑꯃꯅ, ꯖꯤꯔꯤꯕꯥꯝꯗ ꯉꯁꯤ ꯖꯦꯅꯔꯦꯜ ꯁ꯭ꯇ꯭ꯔꯥꯏꯛ ꯇꯧꯒꯅꯤ ꯂꯥꯎꯊꯣꯛꯈ꯭ꯔꯦ꯫ ꯃꯅꯤꯄꯨꯔ ꯄꯨꯝꯕꯗ ꯍꯧꯖꯤꯛ ꯊꯣꯛꯂꯤꯕ ꯂꯩꯕꯥꯛꯀꯤ ꯏꯔꯥꯡ ꯑꯁꯤꯒꯤ ꯃꯔꯛꯇ ꯖꯤꯔꯤꯕꯥꯝꯒꯤ SP transfer order ꯊꯣꯛꯂꯛꯄꯕꯨ ꯁ꯭ꯇꯦ ꯇꯧꯕꯤꯌꯨ ꯍꯥꯏꯅ ꯖꯤꯔꯤꯕꯥꯝꯒꯤ CSO ꯑꯃꯗꯤ ꯃꯩꯔꯥ ꯄꯥꯏꯕꯤꯁꯤꯡꯅ ꯍꯥꯏꯖꯔꯕꯁꯨ, ꯂꯩꯉꯥꯛꯅ ꯖꯤꯔꯤꯕꯥꯝ ꯃꯤꯌꯥꯝꯒꯤ ꯋꯥꯕꯨ ꯊꯑꯣꯏꯕꯤꯗꯕ ꯊꯧꯑꯣꯡꯕꯨ ꯌꯥꯅꯤꯡꯗꯕ ꯐꯣꯡꯗꯣꯛꯇꯨꯅ ꯉꯁꯤ ꯅꯨꯃꯤꯗꯥꯡ ꯄꯨꯡ 8ꯗꯒꯤ ꯍꯧꯗꯨꯅ ꯖꯤꯔꯤꯕꯥꯝ ꯗꯤꯁꯇ꯭ꯔꯤꯛ ꯑꯁꯤꯗ ꯄꯨꯡ 24ꯒꯤ ꯖꯦꯅꯔꯦꯜ ꯁ꯭ꯇ꯭ꯔꯥꯏꯛ ꯂꯥꯎꯊꯣꯛꯈ꯭ꯔꯦ꯫ ꯖꯤꯔꯤ ꯗꯤꯕꯂꯞꯃꯦꯟꯠ ꯑꯣꯔꯒꯅꯥꯏꯖꯦꯁꯟ, JDOꯒꯤ ꯄ꯭ꯔꯁꯤꯗꯦꯟꯠ E ꯗꯦꯋꯥꯟ ꯃꯩꯇꯩꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯍꯧꯈꯤꯕ ꯑꯣꯒꯁ 1ꯗ Department of Personnel and Administrative Reforms, Personnel Division, Government of Manipurꯅ ꯊꯣꯛꯈꯤꯕ ꯑꯣꯔꯗꯔ ꯅꯝꯕꯔ 13/5/2013 IPS, DPSCꯒꯤ ꯃꯇꯨꯡ ꯏꯟꯅ ꯖꯤꯔꯤꯕꯥꯝ ꯗꯤꯁꯇ꯭ꯔꯤꯛ ꯄꯨꯂꯤꯁꯀꯤ SP ꯃꯍꯥꯔꯝꯕꯝ ꯄ꯭ꯔꯗꯤꯞ ꯁꯤꯡꯍ ꯑꯁꯤ ꯏꯈꯪ ꯈꯪꯍꯧꯗꯅ ꯍꯧꯖꯤꯛ ꯊꯣꯛꯂꯤꯕ ꯂꯩꯕꯥꯛꯀꯤ ꯏꯔꯥꯡ ꯃꯔꯛ ꯑꯁꯤꯗ ꯖꯤꯔꯤꯕꯥꯝꯗꯒꯤ ꯇ꯭ꯔꯥꯟꯁꯐꯔ ꯇꯧꯔꯛꯈꯤꯕ ꯑꯁꯤꯕꯨ ꯖꯤꯔꯤ ꯗꯤꯕꯂꯞꯃꯦꯟ ꯑꯣꯔꯒꯅꯥꯏꯖꯦꯁꯟ ꯑꯃꯗꯤ ꯇꯣꯉꯥꯟ ꯇꯣꯉꯥꯟꯕ ꯖꯤꯔꯤꯒꯤ CSO ꯃꯩꯔꯥ ꯄꯥꯏꯕꯤꯁꯤꯡꯅ ꯃꯔꯤ ꯂꯩꯅꯕ ꯑꯣꯊꯣꯔꯤꯇꯤꯗ ꯇ꯭ꯔꯥꯟꯁꯐꯔ ꯑꯣꯔꯗꯔ ꯀꯛꯄꯤꯅꯕ ꯑꯃꯗꯤ SP ꯃꯍꯥꯔꯝꯕꯝ ꯄ꯭ꯔꯗꯤꯞ ꯁꯤꯡꯍꯕꯨ ꯁ꯭ꯇꯦ ꯇꯧꯕꯤꯅꯕ ꯊꯥ ꯑꯁꯤꯒꯤ 2ꯗ ꯃꯤꯗꯤꯌꯥꯒꯤ ꯊꯣꯡꯗ ꯍꯥꯏꯖꯈ꯭ꯔꯕꯁꯨ ꯉꯁꯤ ꯐꯥꯎꯕ ꯊꯕꯛꯇ ꯑꯣꯟꯊꯣꯛꯄꯤꯔꯛꯇꯕ ꯑꯁꯤ ꯖꯤꯔꯤꯕꯥꯝꯒꯤ ꯃꯤꯌꯥꯝꯕꯨ ꯊꯧꯁꯥꯕꯤꯗꯕ ꯑꯃꯗꯤ ꯃꯤꯌꯥꯝꯒꯤ ꯋꯥꯀꯠ ꯇꯥꯕꯤꯗꯕꯅꯤ ꯍꯥꯏꯅ ꯂꯧꯏ꯫ ꯂꯩꯉꯥꯛꯀꯤ ꯑꯃꯗꯤ ꯃꯔꯤ ꯂꯩꯅꯕ ꯗꯤꯄꯥꯔꯠꯃꯦꯟꯠꯀꯤ ꯑꯁꯤꯒꯨꯝꯕ ꯇꯥꯁꯤꯟ ꯎꯁꯤꯟꯅꯗꯕ ꯊꯧꯑꯣꯡ ꯑꯁꯤ ꯌꯥꯝꯅ ꯂꯥꯏꯕꯛ ꯊꯤꯕꯅꯤ꯫ ꯑꯁꯤꯒꯨꯝꯕ ꯇꯥꯁꯤꯟ ꯎꯁꯤꯟꯅꯗꯕ ꯊꯧꯑꯣꯡ ꯑꯁꯤꯒꯤ ꯃꯥꯌꯣꯛꯇ ꯖꯤꯔꯤ ꯗꯤꯕꯂꯞꯃꯦꯟꯠ ꯑꯣꯔꯒꯅꯥꯏꯖꯦꯁꯟꯅ ꯉꯁꯤ ꯅꯨꯃꯤꯗꯥꯡ ꯄꯨꯡ 8ꯗꯒꯤ ꯍꯧꯔꯒ ꯖꯤꯔꯤꯕꯥꯝ ꯗꯤꯁꯇ꯭ꯔꯤꯛꯇ ꯄꯨꯡ 24ꯒꯤ ꯑꯣꯏꯕ ꯖꯦꯅꯔꯦꯜ ꯁ꯭ꯇ꯭ꯔꯥꯏꯛ ꯂꯥꯎꯊꯣꯛꯂꯦ ꯍꯥꯏꯔꯤ꯫ ꯖꯦꯅꯔꯦꯜ ꯁ꯭ꯇ꯭ꯔꯥꯏꯛ ꯃꯅꯨꯡꯗ ꯀꯅꯥꯒꯨꯝꯕ ꯑꯃꯠꯇꯅ ꯏꯁꯥ ꯏꯁꯥꯒꯤ ꯌꯨꯝ, ꯂꯩꯀꯥꯏꯗꯒꯤ ꯃꯄꯥꯟ ꯊꯣꯛꯄꯤꯔꯛꯇꯅꯕ ꯑꯃꯗꯤ ꯁ꯭ꯇ꯭ꯔꯥꯏꯛ ꯑꯁꯤꯕꯨ ꯃꯄꯨꯡ ꯐꯥꯅ ꯁꯧꯒꯠꯄꯤꯅꯕ ꯖꯤꯔꯤꯕꯥꯝꯒꯤ ꯃꯤꯌꯥꯝꯗ ꯍꯥꯏꯖꯔꯤ꯫ ꯖꯦꯅꯔꯦꯜ ꯁ꯭ꯇ꯭ꯔꯥꯏꯛ ꯃꯅꯨꯡꯗ ꯂꯥꯏꯅꯤꯡ ꯂꯥꯏꯁꯣꯟ, ꯑꯅꯥ ꯑꯌꯦꯛ ꯑꯃꯗꯤ ꯏꯁꯦꯟꯁꯤꯌꯦꯜ ꯁꯔꯚꯤꯁꯀ ꯃꯔꯤ ꯂꯩꯅꯕꯁꯤꯡꯗꯤ ꯀꯣꯝꯊꯣꯛꯀꯅꯤ ꯍꯥꯏꯅꯁꯨ ꯆꯦꯔꯣꯜ ꯑꯁꯤꯅ ꯃꯈꯥ ꯇꯥꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯈꯦꯝꯆꯥꯟ, ꯁꯩꯇ꯭ꯔꯕꯇꯥ ꯂꯩꯁꯦꯝꯕ ꯑꯃꯁꯨꯡ A ꯁꯔꯗꯥꯒꯤ ꯌꯨꯝꯗ ꯊꯣꯝꯖꯤꯜꯂꯛꯈ꯭ꯔꯦ꯫ ꯃꯅꯤꯄꯨꯔꯗ ꯊꯥ 3 ꯆꯠꯊꯔꯛꯂꯤꯕ ꯂꯥꯟ ꯑꯁꯤꯗ ARꯁꯤꯡꯅ ꯅꯥꯀꯜ ꯅꯥꯝꯃꯈꯛꯀꯤ ꯌꯦꯡꯂꯒ ꯆꯠꯊꯔꯛꯄ ꯊꯧꯑꯣꯡ ꯌꯥꯅꯤꯡꯗꯦ꯫ ꯁ꯭ꯇꯦꯠ ꯑꯁꯤꯗ ꯇꯪꯗꯨ ꯂꯩꯇꯥꯕ ꯑꯊꯨꯕꯗ ꯄꯨꯔꯛꯎ ꯍꯥꯏꯅ ꯌꯥꯏꯁ꯭ꯀꯨꯜ ꯑꯦꯁꯦꯝꯕ꯭ꯂꯤ ꯀꯟꯁꯇꯤꯇ꯭ꯋꯦꯟꯁꯤꯒꯤ ꯈꯣꯏꯁꯥꯎꯅꯔꯕ ꯏꯃꯥ ꯏꯕꯦꯜꯁꯤꯡꯅ ꯂꯩꯉꯥꯛꯄ ꯈꯦꯝꯆꯥꯟ, ꯁꯩꯇ꯭ꯔꯕꯇꯥ, ꯂꯩꯁꯦꯝꯕ ꯁꯅꯥꯖꯥꯎꯕ ꯑꯃꯗꯤ ꯁꯔꯗꯥꯒꯤ ꯃꯌꯨꯝꯗ ꯊꯣꯝꯖꯤꯟꯈ꯭ꯔꯦ꯫ ꯈꯣꯡꯖꯪ ꯑꯗꯨ ꯑꯍꯥꯟꯕꯗ ꯆꯤꯡ ꯃꯊꯛꯇ ꯂꯩꯕ AR ꯀꯦꯝꯞꯅ ꯆꯪꯁꯤꯟꯗꯨꯅ "ꯒꯣ ꯕꯦꯛ ꯑꯁꯥꯝ ꯔꯥꯏꯐꯜ" ꯍꯥꯏꯕ ꯈꯣꯜꯂꯥꯎ ꯀꯌꯥ ꯂꯥꯎꯈꯤ꯫ ꯇꯨꯡ ꯇꯥꯔꯛꯄꯗ ꯃꯍꯨꯠ ꯃꯤꯅꯤꯁꯇꯔ ꯈꯦꯝꯆꯥꯟ, ꯁ꯭ꯄꯤꯀꯔ ꯁꯩꯇ꯭ꯔꯕꯇꯥ, BJPꯒꯤ ꯄ꯭ꯔꯁꯤꯗꯦꯟꯠ A ꯁꯔꯗꯥ ꯑꯃꯁꯨꯡ ꯂꯣꯛ ꯁꯚꯥꯒꯤ MP ꯂꯩꯁꯦꯝꯕ ꯁꯅꯥꯖꯥꯎꯕꯗ ꯊꯣꯝꯖꯤꯟꯈꯤꯕꯅꯤ꯫ ꯑꯗꯨꯕꯨ ꯃꯤꯅꯤꯁꯇꯔ ꯈꯦꯝꯆꯥꯟ ꯈꯛ ꯅꯠꯇꯅ ꯑꯇꯣꯞꯄ ꯂꯩꯉꯥꯛꯄꯁꯤꯡꯗꯤ ꯎꯅꯕ ꯐꯪꯈꯤꯗꯦ꯫ ꯏꯃꯥ ꯏꯕꯦꯜꯁꯤꯡ ꯑꯗꯨꯅ ꯊꯣꯝꯖꯤꯟꯕ ꯑꯗꯨꯗ ꯍꯛꯊꯦꯡꯅꯅ ꯃꯤꯅꯤꯁꯇꯔ ꯈꯦꯝꯆꯥꯟ ꯎꯅꯗꯨꯅ ꯋꯥꯔꯤ ꯁꯥꯟꯅꯈꯤ ꯑꯃꯁꯨꯡ ꯈꯣꯡꯖꯪꯂꯣꯏꯁꯤꯡ ꯑꯗꯨꯒꯤ ꯃꯥꯏꯀꯩꯗꯒꯤ ꯃꯅꯤꯄꯨꯔꯗ ꯇꯪꯗꯨ ꯂꯩꯇꯥꯕ ꯏꯪ ꯇꯞꯄ ꯍꯥꯟꯅꯒꯤ ꯄꯨꯟꯁꯤꯗ ꯍꯟꯖꯤꯟꯍꯜꯂꯨ, ꯑꯊꯨꯕꯗ NRC ꯆꯠꯅꯍꯟꯅꯅꯕ ꯁꯤꯜꯂꯨ, AR ꯑꯊꯨꯕꯗ ꯇꯥꯟꯊꯣꯛꯅꯕ ꯍꯣꯠꯅꯒꯗꯕꯅꯤ ꯑꯃꯗꯤ ꯍꯧꯖꯤꯛ ꯍꯧꯖꯤꯛ ꯂꯩꯕꯥꯛ ꯑꯁꯤꯗ ꯆꯠꯊꯔꯤꯕ ꯅꯣꯡꯖꯨ ꯃꯤꯐꯝ ꯂꯣꯏꯗ꯭ꯔꯤꯉꯩꯗ ꯃꯅꯤꯄꯨꯔꯒꯤ ꯑꯈꯟꯅꯕ ꯑꯦꯁꯦꯝꯕ꯭ꯂꯤ ꯃꯤꯐꯝ ꯀꯧꯗꯨꯅ ꯆꯞ ꯆꯥꯕ ꯋꯥꯔꯦꯞ ꯂꯧꯗꯨꯅ ꯄꯨꯈꯠꯅꯕ ꯍꯣꯠꯅꯕꯤꯌꯨ ꯍꯥꯏꯕ ꯋꯥꯐꯝ ꯀꯌꯥ ꯇꯛꯁꯤꯟꯈꯤ꯫ ꯂꯣꯏꯅꯅ ꯍꯧꯖꯤꯛ ꯍꯧꯖꯤꯛ ꯀꯨꯀꯤ ꯃꯤꯂꯤꯇꯦꯟꯠꯁꯤꯡꯅ ꯇꯨꯔꯕꯨꯡꯗ ꯂꯩꯈꯤꯗ꯭ꯔꯕ ꯊꯋꯥꯏ ꯌꯥꯎꯗ꯭ꯔꯕ ꯍꯛꯆꯥꯡ ꯐꯨꯝꯒꯅꯤ ꯍꯥꯏꯅ ꯊꯧꯔꯥꯡꯂꯤꯕ ꯇꯔꯥꯏꯅ ꯌꯥꯕ ꯉꯝꯂꯣꯏ꯫ ꯂꯩꯉꯥꯛꯅ ꯄꯥꯏꯈꯠꯐꯝ ꯊꯣꯛꯄ ꯊꯕꯛ ꯄꯥꯏꯈꯠꯀꯗꯕꯅꯤ ꯍꯥꯏꯕ ꯋꯥꯐꯝꯁꯨ ꯊꯝꯈꯤ꯫ ꯃꯤꯅꯤꯁꯇꯔꯒꯤ ꯃꯥꯏꯀꯩꯗꯒꯤꯁꯨ ꯑꯉꯝꯕ ꯊꯥꯛꯇ ꯇꯪꯗꯨ ꯂꯩꯇꯥꯕ ꯄꯨꯔꯛꯅꯕ ꯍꯣꯠꯅꯒꯅꯤ, ꯃꯤꯌꯥꯝꯒꯤ ꯑꯄꯥꯝꯕꯒꯤ ꯃꯇꯨꯡ ꯏꯟꯅ ꯊꯕꯛ ꯇꯧꯒꯅꯤ ꯍꯥꯏꯕ ꯋꯥꯐꯝ ꯀꯌꯥ ꯊꯝꯂꯛꯇꯨꯅ ꯊꯥꯖꯕ ꯄꯤꯔꯛꯈ꯭ꯔꯦ꯫ ꯈꯣꯡꯖꯪ ꯑꯗꯨꯗ ꯁꯔꯨꯛ ꯌꯥꯈꯤꯕꯤ ꯂꯣꯡꯖꯝ ꯂꯩꯕꯥꯛꯂꯩꯅ ꯍꯥꯏ, ꯃꯅꯤꯄꯨꯔꯗ ꯀꯨꯀꯤ MLA 10ꯅ ꯇꯣꯈꯥꯏꯕ ꯂꯩꯉꯥꯛ ꯇꯥꯟꯕ ꯉꯝꯂꯒ ꯀꯔꯤꯒꯤꯗꯃꯛ ꯂꯝꯗꯝ ꯑꯁꯤꯒꯤ ꯂꯦꯝꯍꯧꯔꯤꯕ MLA 50ꯅ ꯇꯨꯃꯤꯟꯅ ꯂꯩꯊꯣꯛꯂꯤꯕꯅꯣ? ꯑꯦꯁꯦꯝꯕ꯭ꯂꯤꯒꯤ ꯑꯈꯟꯅꯕ ꯃꯤꯐꯝ ꯀꯧꯗꯨꯅ ꯆꯞ ꯆꯥꯕ ꯋꯥꯔꯦꯞ ꯂꯧꯗꯨꯅ ꯄꯥꯔꯂꯥꯃꯦꯟꯠꯇ ꯁ꯭ꯇꯦꯠ ꯑꯁꯤꯒꯤ ꯏꯔꯥꯡ ꯑꯁꯤꯒꯤ ꯋꯥꯔꯣꯏꯁꯤꯟ ꯄꯨꯔꯛꯅꯕ ꯍꯣꯠꯅꯒꯗꯕꯅꯤ꯫ ꯍꯧꯖꯤꯛ ꯐꯥꯎꯕ ꯐꯝꯅꯥꯏꯕꯁꯤꯡ ꯇꯨꯃꯤꯟꯅ ꯂꯩꯁꯤꯟꯕꯒꯤ ꯃꯔꯝ ꯀꯔꯤꯅꯣ ꯍꯥꯏꯅ ꯍꯪꯈꯤ꯫ ꯃꯍꯥꯛꯅ ꯃꯈꯥ ꯇꯥꯅ ꯍꯥꯏ, ꯑꯁꯥꯝ ꯔꯥꯏꯐꯜꯁꯅ ꯃꯤꯆꯝ ꯃꯤꯌꯥꯝꯗ ꯆꯠꯊꯔꯛꯂꯤꯕ ꯊꯧꯑꯣꯡ ꯑꯁꯤ ꯌꯥꯅꯤꯡꯗꯦ꯫ ꯂꯩꯉꯥꯛꯅ ꯑꯊꯨꯕꯗ ꯃꯅꯤꯄꯨꯔꯗꯒꯤ AR ꯂꯧꯊꯣꯛꯅꯕ ꯍꯣꯠꯅꯒꯗꯕꯅꯤ ꯑꯃꯁꯨꯡ ꯇꯨꯔꯨꯕꯨꯡꯗ ARꯅ ꯆꯠꯊꯔꯛꯈꯤꯕ ꯊꯧꯑꯣꯡ ꯑꯀꯟꯕ ꯃꯑꯣꯡꯗ ꯀꯟꯗꯦꯝ ꯇꯧꯏ꯫ ꯊꯥ 3 ꯂꯣꯝ ꯆꯠꯊꯔꯛꯂꯤꯕ ꯏꯔꯥꯡ ꯑꯁꯤꯅ ꯃꯅꯤꯄꯨꯔꯒꯤ ꯃꯤꯌꯥꯝ ꯀꯌꯥ ꯑꯃ ꯇꯨꯝꯕ ꯆꯥꯕ ꯈꯪꯗꯅ ꯆꯔꯥꯡꯅꯗꯨꯅ ꯂꯩꯔꯤ꯫ ꯃꯔꯝ ꯑꯗꯨꯅ ꯂꯩꯉꯥꯛ ꯃꯤꯌꯥꯝꯒꯤ ꯑꯄꯥꯝꯕꯒꯤ ꯃꯇꯨꯡ ꯏꯟꯅ ꯊꯕꯛꯇ ꯑꯣꯟꯊꯣꯛꯀꯗꯕꯅꯤ꯫ ꯆꯪꯁꯤꯟꯈꯤꯕ ꯈꯣꯡꯖꯪ ꯑꯗꯨꯗ ꯃꯅꯤꯄꯨꯔ AR ꯂꯧꯊꯣꯛꯎ, NRC ꯑꯊꯨꯕꯗ ꯆꯠꯅꯍꯜꯂꯨ, ꯇꯨꯔꯨꯕꯨꯡꯗ ꯀꯨꯀꯤ ꯃꯤꯂꯤꯇꯦꯟꯠꯁꯤꯡꯒꯤ ꯊꯋꯥꯏ ꯌꯥꯎꯗ꯭ꯔꯕ ꯍꯛꯆꯥꯡ ꯐꯨꯝꯕ ꯌꯥꯔꯣꯏ, ꯃꯅꯤꯄꯨꯔꯒꯤ ꯁꯛꯇꯝ ꯀꯥꯏꯕ ꯌꯥꯔꯣꯏ ꯍꯥꯏꯕꯅꯆꯤꯡꯕ ꯈꯣꯜꯂꯥꯎ ꯀꯌꯥ ꯂꯥꯎꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯏꯟꯗꯤꯌꯟ ꯑꯥꯔꯃꯤꯅ ꯍꯦꯂꯤꯀꯣꯞꯇꯔ ꯁꯤꯖꯤꯟꯅꯗꯨꯅ ꯆꯤꯟ ꯀꯨꯀꯤ ꯇꯦꯔꯣꯔꯤꯁꯠꯁꯤꯡꯗ ꯈꯨꯠꯂꯥꯏ ꯃꯇꯦꯡ ꯄꯥꯡꯂꯕ꯭ꯔꯥ ꯆꯤꯡꯅꯔꯦ꯫ ꯐꯣꯀꯁ꯫ ꯏꯟꯗꯤꯌꯟ ꯑꯥꯔꯃꯤꯅ ꯍꯦꯂꯤꯀꯣꯞꯇꯔ ꯁꯤꯖꯤꯟꯅꯗꯨꯅ ꯆꯤꯟ ꯀꯨꯀꯤ ꯇꯦꯔꯣꯔꯤꯁꯠꯁꯤꯡꯗ ꯈꯨꯠꯂꯥꯏ ꯃꯇꯦꯡ ꯄꯥꯡꯂꯕ꯭ꯔꯥ ꯍꯥꯏꯕꯒꯤ ꯆꯤꯡꯅꯕ ꯆꯥꯎꯅ ꯂꯩꯔꯦ ꯍꯥꯏꯅ Federation of Civil Society Organisation, ꯐꯣꯀꯁ ꯃꯅꯤꯄꯨꯔꯒꯤ ꯆꯦꯔꯣꯜ ꯑꯃꯅ ꯐꯣꯡꯗꯣꯔꯛꯂꯤ꯫ ꯐꯣꯀꯁꯀꯤ Secretary Information and Public Relation ꯅꯔꯤꯁ ꯃꯉꯥꯡꯅ ꯈꯨꯌꯦꯛ ꯄꯤꯗꯨꯅ ꯊꯥꯗꯣꯔꯛꯄ ꯆꯦꯔꯣꯜ ꯑꯗꯨꯅ ꯃꯈꯥ ꯇꯥꯅ ꯍꯥꯏ, ꯃꯅꯤꯄꯨꯔꯒꯤ ꯑꯄꯨꯟꯕ ꯁꯛꯇꯝ ꯊꯨꯒꯥꯏꯗꯨꯅ ꯇꯣꯈꯥꯏꯕ ꯁꯦꯄꯔꯦꯠ ꯑꯦꯗꯃꯤꯅꯤꯁꯇ꯭ꯔꯦꯁꯟ ꯑꯃ ꯇꯥꯟꯕꯗ ꯌꯥꯎꯔꯤꯕ ꯀꯨꯀꯤ MLA 10ꯒꯤ ꯃꯊꯛꯇ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯅ ꯃꯈꯣꯏꯒꯤ ꯃꯊꯛꯇ ꯁꯣ ꯀꯣꯁ ꯅꯣꯇꯤꯁ ꯊꯥꯈ꯭ꯔꯕ ꯃꯇꯨꯡꯗ ꯉꯁꯤ ꯐꯥꯎꯕ ꯄꯥꯎꯈꯨꯝ ꯑꯃꯠꯇ ꯄꯤꯔꯛꯈꯤꯗ꯭ꯔꯤꯕ ꯀꯨꯀꯤ MLA 10 Manipur legislative ꯑꯦꯁꯦꯝꯕ꯭ꯂꯤꯒꯤ ꯁ꯭ꯄꯤꯀꯔꯅ ꯑꯦꯁꯦꯝꯕ꯭ꯂꯤ ꯐꯝꯗ꯭ꯔꯤꯉꯩ ꯃꯃꯥꯡ ꯗꯤꯁꯀ꯭ꯋꯥꯂꯤꯐꯥꯏ ꯇꯧꯗꯨꯅ ꯑꯦꯁꯦꯝꯕ꯭ꯂꯤ ꯐꯝꯕꯗ ꯌꯥꯎꯍꯜꯂꯣꯏꯗꯕꯅꯤ꯫ ꯂꯣꯏꯅꯅ ꯉꯁꯤ ꯂꯝꯗꯝ ꯑꯁꯤꯗ ꯃꯤꯁꯤ ꯃꯤꯅꯥ ꯅꯪꯂꯤꯕ ꯌꯨꯝ ꯀꯌꯥ ꯃꯩ ꯊꯥꯈꯤꯕꯒꯤ ꯇꯦꯛꯆꯥꯛ ꯄꯨꯝꯕ ꯍꯥꯏꯔꯤꯕ MLA 10ꯅ ꯄꯨꯒꯗꯕꯅꯤ꯫ ꯇꯨꯔꯨꯕꯨꯡꯗ ꯉꯔꯥꯡ ꯃꯩꯇꯩ ꯈꯨꯜ ꯉꯥꯛꯄꯁꯤꯡꯅ ꯆꯤꯟ ꯀꯨꯀꯤ ꯇꯦꯔꯣꯔꯤꯁꯠꯁꯤꯡꯒ ꯑꯀꯟꯕ ꯃꯑꯣꯡꯗ ꯅꯣꯡꯃꯩ ꯀꯥꯞꯅꯔꯤꯉꯩ ꯆꯩꯔꯛꯇ ꯑꯥꯔꯃꯤꯒꯤ ꯆꯣꯄꯔ ꯑꯃ ꯀꯨꯀꯤ ꯇꯦꯔꯣꯔꯤꯁꯠꯁꯤꯡꯅ ꯂꯩꯕ ꯃꯥꯏꯀꯩꯗ ꯌꯥꯝꯅ ꯅꯦꯝꯅ ꯄꯥꯏꯊꯔꯛꯄ ꯃꯤꯌꯥꯝꯅ ꯎꯅ ꯍꯧꯈꯤ ꯑꯃꯁꯨꯡ ꯂꯣꯀꯦꯜ TV ꯆꯦꯅꯦꯜꯁꯤꯡꯒꯤ ꯄꯥꯎꯗ ꯃꯗꯨꯒꯤ ꯐꯨꯇꯦꯖ ꯊꯥꯗꯣꯔꯛꯄ ꯂꯩꯔꯦ ꯑꯃꯁꯨꯡ ꯀꯔꯤꯒꯨꯝꯕ ꯈꯔ ꯊꯥꯗꯔꯝꯈꯤ ꯍꯥꯏꯕꯒꯤ ꯆꯤꯡꯅꯕ ꯃꯤꯌꯥꯝꯅ ꯎꯍꯧꯈꯤ꯫ ꯍꯥꯏꯔꯤꯕ ꯏꯟꯗꯤꯌꯟ ꯑꯥꯔꯃꯤꯒꯤ ꯆꯣꯄꯔ ꯑꯗꯨꯅ ꯄꯥꯏꯈꯤꯕꯒꯤ ꯏꯀꯥꯟ ꯀꯥꯟꯅꯗꯅ ꯀꯨꯀꯤ ꯇꯦꯔꯣꯔꯤꯁꯠꯁꯤꯡꯒꯤ ꯃꯥꯏꯀꯩꯗꯒꯤ ꯑꯀꯟꯕ ꯃꯑꯣꯡꯗ ꯃꯩꯇꯩ ꯈꯨꯜ ꯉꯥꯛꯄꯁꯤꯡꯒꯤ ꯃꯥꯏꯀꯩꯗ ꯕꯣꯝ ꯀꯥꯞꯇꯨꯅ ꯂꯥꯟꯗꯥꯔꯛꯈꯤ꯫ ꯊꯧꯗꯣꯛ ꯑꯗꯨ ꯏꯟꯗꯤꯌꯥ ꯂꯩꯉꯥꯛꯀꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯈꯨꯗꯛꯇ ꯃꯅꯤꯄꯨꯔꯒꯤ ꯃꯤꯌꯥꯝꯅ ꯁꯦꯡꯗꯣꯛꯀꯗꯕꯅꯤ ꯑꯃꯁꯨꯡ ꯏꯟꯗꯤꯌꯟ ꯑꯥꯔꯃꯤꯒꯤ ꯊꯧꯑꯣꯡ ꯑꯗꯨ ꯈꯨꯗꯛꯇ ꯂꯦꯞꯍꯟꯒꯗꯕꯅꯤ꯫ ꯊꯧꯗꯣꯛ ꯑꯗꯨ ꯏꯟꯗꯤꯌꯥ ꯂꯩꯉꯥꯛꯀꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯈꯨꯗꯛꯇ ꯃꯅꯤꯄꯨꯔꯒꯤ ꯃꯤꯌꯥꯝꯅ ꯁꯦꯡꯗꯣꯛꯀꯗꯕꯅꯤ ꯑꯃꯁꯨꯡ ꯏꯟꯗꯤꯌꯟ ꯑꯥꯔꯃꯤꯒꯤ ꯊꯧꯑꯣꯡ ꯑꯁꯤ ꯈꯨꯗꯛꯇ ꯂꯦꯞꯍꯟꯒꯗꯕꯅꯤ꯫ ꯊꯧꯑꯣꯡ ꯑꯁꯤ ꯏꯟꯗꯤꯌꯥ ꯂꯩꯉꯥꯛꯅ ꯊꯣꯛꯂꯤꯕ ꯏꯔꯥꯡ ꯑꯁꯤꯗ ꯀꯨꯀꯤ ꯇꯦꯔꯣꯔꯤꯁꯁꯤꯡꯒꯤ ꯃꯤꯆꯪꯗ ꯂꯦꯞꯇꯨꯅ ꯃꯅꯤꯄꯨꯔꯒꯤ ꯃꯤꯌꯥꯝ, ꯃꯔꯨꯑꯣꯏꯅ ꯃꯩꯇꯩ ꯀꯝꯃꯨꯅꯤꯇꯤꯕꯨ ꯃꯨꯊꯠꯅꯕ ꯍꯣꯠꯅꯔꯛꯄꯅꯤ ꯍꯥꯏꯔꯣꯏꯗꯕꯒꯤ ꯃꯔꯝ ꯂꯩꯇꯦ꯫ ꯑꯁꯤꯒꯨꯝꯕ ꯁꯦꯟꯇ꯭ꯔꯦꯜ ꯑꯥꯔꯝ ꯄꯨꯂꯤꯁ ꯐꯣꯔꯁ, CAPFꯁꯤꯡꯒꯤ ꯊꯧꯑꯣꯡ ꯑꯁꯤꯅ ꯃꯤꯌꯥꯝꯅ ꯉꯁꯤ CAPFꯁꯤꯡꯗ ꯊꯥꯖꯕ ꯂꯩꯔꯛꯇꯕꯗꯒꯤ ꯆꯠꯊꯣꯛ ꯆꯠꯁꯤꯟ ꯇꯧꯕꯗ ꯃꯤꯌꯥꯝꯅ ꯑꯊꯤꯡꯕ ꯄꯤꯔꯛꯄꯅꯤ꯫ ꯇꯣꯔꯕꯨꯡꯗ ꯌꯥꯝꯂꯕ ꯏꯂꯤꯒꯦꯜ ꯆꯤꯟ ꯀꯨꯀꯤ ꯅꯨꯄꯥ ꯑꯃꯁꯨꯡ ꯅꯨꯄꯤꯁꯤꯡꯅ ꯌꯨꯝ 100ꯔꯣꯝ ꯃꯩ ꯊꯥꯕ ꯑꯃꯗꯤ ꯊꯨꯒꯥꯏꯕꯗ ꯑꯁꯥꯝ ꯔꯥꯏꯐꯜꯁ ꯌꯦꯡꯗꯨꯅ ꯂꯩꯈꯤꯕꯗꯨ ꯂꯥꯏꯕꯛ ꯊꯤꯕꯅꯤ ꯍꯥꯏꯈꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ ꯃꯅꯤꯄꯨꯔꯒꯤ ꯁꯛꯇꯝ ꯀꯥꯏꯍꯜꯂꯣꯏꯗꯕ ꯔꯣꯗ ꯃꯦꯞ ꯄꯨꯊꯣꯛꯀꯗꯕꯅꯤ꯫ ꯇꯝꯄꯥꯛꯀꯤ MLA 40ꯅ ꯑꯦꯁꯦꯝꯕ꯭ꯂꯤꯗ ꯋꯥꯈꯜ ꯊꯥꯗꯗꯨꯅ ꯃꯅꯤꯄꯨꯔꯒꯤ ꯑꯄꯨꯟꯕꯒꯤ ꯁꯛꯇꯝ ꯀꯥꯏꯍꯜꯂꯣꯏ ꯑꯃꯁꯨꯡ ꯏꯪꯊ ꯇꯞꯊꯕ ꯐꯤꯕꯝ ꯄꯨꯔꯛꯄ ꯌꯥꯅꯕ ꯔꯣꯗ ꯃꯦꯞ ꯑꯃ ꯄꯨꯊꯣꯛꯐꯝ ꯊꯣꯛꯏ ꯍꯥꯏꯅ ꯄꯣꯂꯤꯇꯤꯀꯦꯜ ꯑꯦꯅꯥꯂꯤꯁ CH ꯕꯤꯖꯣꯏꯅ ꯐꯣꯡꯗꯣꯛꯈ꯭ꯔꯦ꯫ ꯄꯥꯎꯃꯤꯁꯤꯡꯒ ꯎꯅꯕ ꯑꯃꯗ ꯕꯤꯖꯣꯏꯅ ꯍꯥꯏ, MLAꯁꯤꯡꯅ ꯄꯨꯊꯣꯛꯂꯤꯕ ꯔꯣꯗ ꯃꯦꯞ ꯑꯗꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯌꯥꯅꯤꯡꯕ ꯑꯣꯏꯒꯗꯕꯅꯤ, ꯂꯣꯏꯅꯅ ꯃꯈꯣꯏ ꯃꯁꯥꯅ ꯃꯁꯥꯕꯨ ꯂꯩꯉꯥꯛꯆꯕ ꯉꯝꯂꯦ ꯍꯥꯏꯕꯒꯤ ꯈꯨꯗꯝ ꯆꯥꯡꯗꯝ ꯎꯠꯅꯕ ꯇꯥꯟꯖꯥ ꯑꯁꯤ MLA 40ꯅ ꯅꯥꯟꯊꯣꯛꯍꯟꯗꯅꯕ ꯍꯣꯠꯅꯒꯗꯕꯅꯤ꯫ ꯍꯧꯖꯤꯛ ꯊꯣꯛꯂꯤꯕ ꯏꯔꯥꯡ ꯑꯁꯤ ꯂꯣ ꯑꯃꯁꯨꯡ ꯑꯣꯔꯗꯔꯒꯤ ꯃꯔꯤ ꯂꯩꯅꯕꯅ ꯁ꯭ꯇꯦꯠꯀꯤ ꯁꯕꯖꯦꯛ ꯑꯣꯏꯔꯤꯕꯅꯤ꯫ ꯑꯃꯔꯣꯝꯗ ꯑꯦꯛꯁꯇꯔꯅꯦꯜ ꯑꯦꯒ꯭ꯔꯦꯁꯟꯅ ꯀꯤꯍꯜꯂꯛꯂꯤꯕꯁꯤ ꯇꯥꯏꯁꯤꯟꯕꯗ ꯗꯤꯐꯦꯟꯁ ꯃꯤꯅꯤꯁꯇꯔꯒꯤ ꯊꯧꯗꯥꯡ ꯅꯥꯏꯈꯤ꯫ ꯀꯨꯝꯖꯥ ꯏꯪ 1962ꯗ ꯆꯥꯏꯅꯥꯅ ꯏꯟꯗꯤꯌꯥꯗ ꯂꯥꯟꯗꯥꯕ ꯃꯇꯝꯗ ꯆꯥꯏꯅꯤꯁ ꯑꯥꯔꯃꯤꯅ ꯇꯦꯖꯄꯨꯔ ꯂꯧꯁꯤꯜꯂꯛꯈꯤ꯫ ꯃꯔꯝ ꯈꯔꯗꯒꯤ ꯆꯥꯏꯅꯤꯁ ꯑꯥꯔꯃꯤꯅ ꯍꯟꯗꯣꯛꯈꯤꯕꯗꯒꯤ ꯑꯁꯥꯝ ꯑꯃꯁꯨꯡ ꯑꯋꯥꯡ ꯅꯣꯡꯄꯣꯛ ꯁ꯭ꯇꯦꯠ ꯑꯁꯤ ꯏꯟꯗꯤꯌꯥꯗ ꯄꯨꯜꯂꯒ ꯂꯩꯍꯧꯈꯤꯕꯅꯤ꯫ ꯑꯗꯨꯕꯨ ꯑꯔꯨꯅꯥꯆꯜ ꯄ꯭ꯔꯗꯦꯁꯀꯤ ꯅꯦꯐꯥꯒꯤ ꯑꯆꯧꯕ ꯁꯔꯨꯛ ꯑꯃꯗꯤ ꯆꯥꯏꯅꯥꯅ ꯑꯗꯨꯃꯛ ꯂꯧꯈ꯭ꯔꯦ꯫ ꯑꯁꯤꯒꯨꯝꯕ ꯊꯧꯗꯣꯛ ꯑꯁꯤ ꯑꯃꯨꯛ ꯍꯜꯂꯛꯂꯣꯏ ꯍꯥꯏꯅꯤꯡꯉꯥꯏ ꯂꯩꯇꯦ꯫ ꯁꯦꯟꯇꯔꯅ ꯑꯩꯈꯣꯏꯕꯨ ꯑꯦꯛꯁꯇꯔꯅꯦꯜ ꯑꯦꯒ꯭ꯔꯦꯁꯟꯒꯤ ꯁꯤꯡꯅꯕ ꯑꯁꯤꯗꯒꯤ ꯉꯥꯛꯊꯣꯛꯄꯤꯒꯅꯤ ꯍꯥꯏꯗꯨꯅ ꯂꯩꯊꯣꯛꯄ ꯌꯥꯗꯦ꯫ ꯂꯩꯉꯥꯛꯅ ꯑꯦꯁꯦꯝꯕ꯭ꯂꯤꯒꯤ ꯑꯈꯟꯅꯕ ꯁꯦꯁꯟ ꯑꯃ ꯄꯥꯔꯂꯥꯃꯦꯟ ꯁꯦꯁꯟ ꯂꯣꯏꯗ꯭ꯔꯤꯉꯩꯗ ꯀꯧꯕꯤꯔꯝꯂꯕꯗꯤ ꯁꯨꯒꯤ ꯃꯇꯥꯡ, ꯀꯨꯀꯤ ꯏꯂꯤꯒꯦꯜ ꯏꯃꯤꯒ꯭ꯔꯦꯟꯠ ꯃꯌꯥꯝ ꯑꯁꯤ ꯀꯔꯝꯅ ꯇꯥꯛꯊꯣꯛꯀꯅꯤ? ꯁꯗꯔ ꯍꯤꯜꯁ ꯌꯥꯎꯗꯅ ꯀꯥꯡꯄꯣꯛꯄꯤ ꯗꯤꯁꯇ꯭ꯔꯤꯛ ꯗꯤꯃꯥꯔꯀꯦꯠ ꯇꯧꯕ, ꯃꯍꯩꯔꯣꯏꯁꯤꯡ NCC compulsory ꯑꯣꯏꯍꯟꯕ ꯑꯃꯁꯨꯡ ꯁ꯭ꯄꯦꯁꯦꯜ ꯒꯟ ꯄꯣꯂꯤꯁꯤꯅꯆꯤꯡꯕ ꯃꯌꯥꯝ ꯑꯁꯤ ꯈꯟꯅꯕꯒ ꯂꯣꯏꯅꯅ ꯋꯥꯔꯦꯞ ꯂꯧꯔꯒ PMꯗ ꯊꯥꯔꯝꯒꯗꯕꯅꯤ꯫ ꯃꯅꯤꯄꯨꯔꯗ ꯁꯦꯟꯇꯔꯒꯤ ꯔꯤꯃꯣꯠ ꯀꯟꯇ꯭ꯔꯣꯜꯒꯤ ꯃꯈꯥꯗ ꯂꯩꯉꯥꯛꯂꯛꯄ ꯀꯨꯏꯃꯟꯈ꯭ꯔꯦ꯫ ꯇꯝꯄꯥꯛꯀꯤ MLA 40ꯒꯤ ꯃꯅꯨꯡꯗ 35ꯅ ꯑꯈꯟꯅꯕ ꯑꯦꯁꯦꯝꯕ꯭ꯂꯤ ꯁꯦꯁꯟ ꯀꯧꯅꯕ ꯇꯛꯁꯤꯟꯗꯕ ꯑꯁꯤ ꯂꯩꯕꯥꯛꯀꯤ ꯑꯔꯨꯕ ꯇꯥꯟꯖꯥꯗ ꯃꯊꯧ ꯂꯩꯊꯣꯛꯄꯅꯤ ꯍꯥꯏꯈꯤ꯫ ꯀꯣꯡꯒ꯭ꯔꯦꯁꯀꯤ MLA ꯃꯉꯥꯗꯤ ꯑꯈꯟꯅꯕ ꯁꯦꯁꯟ ꯀꯧꯅꯕ ꯇꯛꯁꯤꯟꯗꯨꯅ ꯂꯥꯛꯈꯤ꯫ ꯂꯝꯗꯝ ꯑꯁꯤꯒꯤ ꯃꯤꯌꯥꯝꯕꯨ ꯂꯝꯖꯤꯡꯒꯗꯕ ꯂꯝꯍꯨꯏ ꯅꯤꯡꯊꯧ ꯅꯠꯇꯕ ꯅꯣꯡꯁꯥ ꯅꯤꯡꯊꯧ ꯑꯃ ꯆꯤꯡꯊꯣꯛꯄ ꯃꯊꯧ ꯇꯥꯏ ꯍꯥꯏꯈꯤ꯫ ꯑꯃꯔꯣꯝꯗ ꯃꯍꯥꯛꯅ ꯃꯈꯥ ꯇꯥꯅ ꯍꯥꯏ, ꯃꯤꯅꯤꯁꯇꯔ ꯅꯦꯝꯆꯥ ꯀꯤꯞꯒꯦꯟꯅ ꯃꯍꯥꯛꯀꯤ ꯃꯊꯛꯇ ꯗꯤꯐꯦꯃꯦꯁꯟ ꯊꯥꯔꯛꯄ ꯑꯗꯨ ꯃꯍꯥꯛꯅ ꯇꯔꯥꯝꯅ ꯑꯣꯛꯂꯤ꯫ ꯂꯣꯏꯅꯅ ꯃꯍꯥꯛꯅ ꯁꯤꯔꯛꯂꯤꯕ ꯃꯔꯥꯜꯗ ꯍꯧꯖꯤꯛ ꯍꯧꯖꯤꯛ ꯀꯣꯔꯠꯇ ꯀꯦꯁ ꯂꯩꯕ ꯋꯥꯐꯝ ꯀꯌꯥ ꯌꯥꯎꯔꯤꯕꯁꯤ ꯁꯕ ꯖꯨꯗꯤꯁ ꯑꯣꯏꯕꯅꯤ꯫ ꯃꯔꯝ ꯑꯁꯤꯅ ꯃꯤꯅꯤꯁꯇꯔ ꯅꯦꯝꯆꯥꯒꯤ ꯃꯊꯛꯇ ꯀꯦꯁ ꯐꯥꯏꯜ ꯇꯧꯔꯒꯅꯤ ꯍꯥꯏꯅ ꯂꯥꯎꯊꯣꯛꯈꯤ꯫ ꯑꯗꯣ ꯍꯧꯖꯤꯛ ꯑꯣꯏꯅꯗꯤ ꯃꯌꯥꯝ ꯄꯥꯎꯁꯨ ꯃꯇꯥꯡ ꯑꯁꯤ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫